ꯂꯤꯇꯥꯟ ꯊꯣꯡ ꯃꯄꯥꯗꯨ ꯌꯧꯕꯗ ꯄꯥꯝꯕ ꯀꯩ ꯑꯃ ꯆꯤꯡꯌꯥꯗ ꯂꯩꯕꯗꯧꯅ ꯇꯧꯕꯗꯨ ꯂꯥꯞꯇꯛꯅ ꯎꯏ꯫ ꯃꯥꯁꯨ ꯃꯈꯨꯠꯇ ꯎꯆꯥꯟ ꯃꯩꯔꯥ ꯑꯃꯗꯤ ꯄꯥꯏꯔꯤ꯫ ꯎꯆꯥꯟ ꯃꯩꯔꯥꯗꯨꯒꯤ ꯃꯉꯥꯜꯗꯨꯗꯅꯤ ꯃꯃꯤ ꯁꯥꯃꯤ ꯑꯣꯏꯅ ꯁꯦꯡꯐꯥꯠꯇꯅ ꯎꯏ꯫ ꯑꯃꯨꯛꯁꯨ ꯍꯦꯛ ꯌꯦꯡꯕꯗ ꯇꯥꯎꯕ ꯍꯨꯏ ꯃꯥꯜꯂꯤ, ꯑꯃꯨꯛ ꯍꯦꯛ ꯌꯦꯡꯕꯗꯅ ꯀꯩ ꯃꯥꯜꯂꯤ꯫ ꯇꯥꯎꯕ ꯍꯨꯏꯔꯥ ꯄꯥꯝꯕ ꯀꯩꯔꯥ ꯃꯊꯣꯡꯗꯤ ꯑꯃꯠꯇ ꯈꯪꯗꯦ꯫ ꯃꯁꯥꯗ ꯐꯥꯎꯕ ꯅꯤꯡꯖꯤꯡ ꯃꯥꯡꯖꯤꯡꯅꯕ, ꯆꯤꯡꯅꯕ ꯋꯥꯈꯜꯅ ꯃꯥꯁꯨ ꯃꯈꯣꯡ ꯊꯥꯡꯕ ꯊꯣꯛꯇ꯭ꯔꯦ꯫ ꯑꯋꯥꯕ ꯐꯥꯎꯏ꯫ ꯀꯔꯤꯒꯨꯝꯕ ꯇꯁꯦꯡꯅ ꯄꯥꯝꯕ ꯀꯩꯔꯦꯟ ꯑꯣꯏꯔꯗꯤ ꯃꯥꯕꯨ ꯁꯣꯏꯗꯅ ꯄꯥꯝꯕ ꯀꯩꯔꯦꯟꯗꯨꯅ ꯌꯥꯊꯣꯡ ꯂꯣꯜꯂꯕꯗꯤ ꯀꯝꯗꯧꯕ? ꯑꯗꯨꯒ ꯑꯃꯨꯛꯁꯨ ꯋꯥꯈꯜꯗ ꯈꯜꯂꯤ, ꯃꯤꯅ ꯀꯨꯡꯅ ꯇꯥꯕ ꯃꯣꯡꯕ ꯌꯨꯝꯗꯣꯡꯄꯣꯛ ꯃꯌꯥꯝꯅ ꯀ꯭ꯔꯤꯛ ꯀ꯭ꯔꯤꯛ ꯏꯟꯅꯅ ꯂꯩꯕ ꯃꯐꯝꯁꯤꯗ ꯀꯥꯏꯗꯒꯤ ꯄꯥꯝꯕ ꯀꯩꯅꯣ? ꯁꯤꯔꯕꯨ ꯀꯩ ꯆꯪꯕ ꯑꯣꯏꯊꯣꯛꯀꯗ꯭ꯔꯥ ꯑꯁꯤꯅꯤ꯫ ꯃꯉꯣꯟꯗ ꯑꯅꯤꯒꯤ ꯃꯔꯛꯇ ꯍꯥ ꯑꯣꯏꯕ ꯋꯥꯈꯜ ꯈꯟꯅꯕꯒꯤ ꯃꯔꯨ ꯍꯨꯜꯂꯤꯕ꯫ ꯆꯤꯡꯌꯥꯗꯨꯗ ꯃꯆꯤ ꯂꯦꯡꯗꯅ ꯂꯩꯔꯤ ꯐꯥꯎꯕꯗꯤ ꯃꯥꯁꯨ ꯂꯤꯇꯥꯟ ꯊꯣꯡꯗꯨꯗ ꯄꯟꯗꯨꯅ ꯑꯗꯨꯃꯛ ꯉꯥꯏꯍꯥꯛ ꯂꯩꯈꯤꯒꯦ ꯈꯜꯂꯤ꯫ ꯈꯟꯅ ꯈꯟꯅ ꯍꯧꯖꯤꯛꯇꯤ ꯃꯍꯥꯛ ꯃꯈꯣꯡꯗꯨ ꯂꯦꯞꯈꯤꯕ ꯃꯐꯝꯗꯨꯗꯒꯤ ꯈꯣꯡꯐꯝ ꯑꯃ ꯍꯟꯗꯣꯛꯇꯅ ꯂꯩ꯫ ꯇꯁꯦꯡꯅꯃꯛꯀꯤꯗꯤ ꯇꯥꯎꯕ ꯍꯨꯏꯅꯤ꯫ ꯏꯆꯝ ꯆꯝꯕ ꯇꯥꯎꯕ ꯍꯨꯏꯗꯤ ꯅꯠꯇꯦ꯫ ꯍꯦꯛ ꯌꯦꯡꯕꯗ ꯄꯥꯝꯕ ꯀꯩꯔꯦꯟꯒꯤ ꯁꯑꯣꯡ ꯁꯥꯗꯥ ꯃꯥꯟꯕ ꯍꯨꯏꯅꯤ꯫ ꯑꯁꯨꯝꯅ ꯂꯦꯞꯂꯤꯉꯩ ꯋꯥꯉꯨ ꯈꯨꯟꯌꯥꯏ ꯐꯥꯎꯅ ꯆꯦꯜꯂꯤꯕ ꯇꯨꯔꯦꯜ ꯑꯆꯧꯕ ꯑꯗꯨꯒꯤ ꯊꯣꯡ ꯃꯄꯥꯗꯨꯗ ꯑꯊꯦꯡꯕ ꯑꯍꯤꯡꯗ ꯅꯨꯄꯥ ꯑꯃ ꯈꯨꯠꯇ ꯅꯧ ꯄꯥꯏ, ꯏꯄꯥꯛ ꯏꯔꯦꯟ ꯑꯗꯨꯗ ꯍꯤ ꯍꯣꯟꯗꯨꯅ ꯂꯥꯛꯄꯗꯨ ꯃꯃꯤꯠꯅ ꯍꯦꯛ ꯎꯔꯨꯔꯦ꯫ ꯅꯨꯄꯥꯗꯨ ꯎꯕꯗ ꯑꯃꯥꯏꯕ ꯈꯣꯃꯩ ꯃꯁꯥꯗꯨ ꯇꯨ ꯈ꯭ꯌꯥꯎ ꯈ꯭ꯌꯥꯎ ꯆꯨꯡꯏ꯫ ꯋꯥꯒꯩ ꯍꯤꯗꯨꯅ ꯍꯣꯟꯗꯨꯅ ꯂꯥꯛꯄ ꯏꯔꯩ ꯏꯔꯥꯎꯈꯣꯟ ꯀꯟꯕ ꯇꯨꯔꯦꯜꯒꯤ ꯏꯆꯦꯜꯗꯨꯁꯨ ꯇꯞꯊꯔꯛꯏ꯫ ꯅꯨꯡꯁꯤꯠꯁꯨ ꯂꯤꯔꯤ ꯂꯤꯔꯤ ꯁꯤꯔꯛꯇꯨꯅ ꯊꯤꯂꯤ ꯊꯤꯂꯤ ꯆꯨꯔꯝꯕ ꯅꯣꯡꯁꯨ ꯂꯦꯞꯈꯤꯗꯨꯅ ꯑꯇꯤꯌꯥꯗ ꯅꯣꯡ ꯄꯨꯕ ꯂꯩꯆꯤꯜꯅ ꯁꯪꯒꯨ ꯁꯪꯒꯨ ꯄꯥꯏꯔꯝꯕꯗꯨ ꯀꯗꯥꯏꯗꯅꯣ ꯈꯣꯝꯖꯤꯟ ꯇꯥꯁꯤꯟꯈꯤ꯫ ꯅꯣꯡꯌꯥꯏ ꯆꯕꯨꯛ ꯂꯣꯟꯕ ꯑꯍꯤꯡꯒꯤ ꯃꯇꯝꯗꯨꯗ ꯂꯣꯏꯗꯥꯝ ꯊꯥꯖ ꯄꯥꯈꯪꯕꯅ ꯃꯁꯦꯛ ꯃꯉꯥꯜ ꯍꯩꯊꯈꯤ꯫ ꯀꯥꯂꯦꯟ ꯊꯥꯒꯤ ꯑꯇꯤꯌꯥꯗꯨꯗ ꯂꯨꯄꯥ ꯃꯆꯨ ꯐꯨꯗꯣꯡꯂꯔꯦ꯫ ꯊꯥꯕꯜ ꯃꯉꯥꯜꯗꯨꯗ ꯇꯨꯔꯦꯜ ꯆꯥꯡꯖꯧ ꯃꯄꯥꯜꯗꯨꯗ ꯌꯦꯜꯂꯔꯦ꯫ ꯍꯧꯖꯤꯛꯇꯤ ꯊꯥꯕꯜ ꯃꯉꯥꯜꯗꯨꯗ ꯃꯌꯦꯛ ꯁꯦꯡꯅ ꯎꯔꯦ꯫ ꯐꯩꯖꯣꯝ ꯅꯤꯡꯊꯤꯕ ꯑꯉꯧꯕ ꯁꯦꯠ, ꯀꯣꯛꯇꯅ ꯀꯣꯌꯦꯠ ꯇꯣꯂꯣꯛꯃꯛꯇꯕꯨ ꯍꯥꯞ, ꯃꯥꯏꯊꯣꯡꯅ ꯅꯨꯃꯤꯠ ꯂꯤꯁꯤꯡ ꯊꯣꯛꯄꯒꯨꯝ ꯃꯁꯦꯛ ꯃꯉꯥꯜ ꯌꯦꯜꯂꯔꯤꯕ ꯇꯝꯕ ꯑꯣꯏꯕ ꯅꯤꯄꯥꯗꯨ, ꯃꯗꯨ ꯎꯕꯗ ꯑꯃꯨꯛꯀ ꯍꯦꯟꯅ ꯈꯣꯏꯔꯥꯡꯉꯤ ꯈꯣꯃꯩ꯫ ꯅꯨꯄꯥꯗꯨꯒꯤ ꯃꯥꯏꯊꯣꯡꯗꯨ ꯌꯦꯡꯕꯗ ꯄꯨꯛꯅꯤꯡ ꯍꯨꯅ ꯐꯖꯩ, ꯆꯤꯡ ꯂꯦꯝꯃꯤ꯫ ꯏꯆꯝ ꯆꯝꯕ ꯅꯃꯨ ꯇꯥꯏꯕꯪ ꯃꯤ ꯑꯃꯅꯕꯨ ꯑꯁꯨꯛ ꯊꯦꯡꯂꯕ ꯑꯍꯤꯡꯒꯤ ꯃꯇꯝꯁꯤꯗꯕꯨ ꯈꯨꯠꯇ ꯅꯧ ꯄꯥꯏ, ꯏꯄꯥꯛ ꯏꯔꯦꯟ ꯑꯁꯤꯗ ꯍꯤ ꯍꯣꯟꯕꯗꯤ ꯍꯧꯅꯕ ꯅꯠꯇꯦ ꯈꯜꯂꯤ꯫ ꯅꯨꯄꯥꯁꯤꯅ ꯍꯤ ꯍꯣꯟꯗꯨꯅ ꯂꯥꯛꯄꯗꯨꯒꯤ ꯏꯊꯤꯜꯗꯨ ꯐꯪꯕꯗ ꯆꯤꯡꯌꯥꯗ ꯂꯩꯕ ꯇꯥꯎꯕ ꯍꯨꯏꯗꯨ ꯊꯨꯅ ꯌꯥꯡꯅ ꯑꯃꯨꯛꯇꯪ ꯍꯧꯅ ꯅꯨꯡꯁꯤꯅ ꯈꯣꯡꯂꯒ ꯂꯩꯔꯥꯏ ꯃꯄꯥꯜ ꯂꯩꯕ ꯑꯗꯣꯝꯗ ꯀꯨꯝꯊꯈꯤ꯫ ꯑꯃꯥꯏꯕ ꯈꯣꯃꯩ ꯇꯧꯔꯤꯕ ꯃꯑꯣꯡꯁꯤꯗ ꯍꯦꯟꯅ ꯆꯃꯝꯅꯩ ꯃꯁꯥꯗ꯫ ꯃꯥꯒꯤ ꯃꯃꯤꯠꯇꯗꯤ ꯇꯥꯎꯕ ꯍꯨꯏꯗꯨ ꯄꯥꯝꯕ ꯀꯩꯔꯦꯜ ꯑꯣꯏꯅ ꯑꯗꯨꯃꯛ ꯎꯏ꯫ ꯇꯧꯕꯇꯕꯨ ꯇꯥꯎꯕ ꯍꯨꯏ ꯈꯣꯡꯕꯒꯤ ꯃꯈꯣꯜꯗꯨ ꯃꯍꯥꯛ ꯃꯅꯥꯅꯁꯨ ꯇꯥꯍꯧꯏ꯫ ꯇꯥꯎꯕ ꯍꯨꯏꯗꯨꯅ ꯊꯨꯅ ꯌꯥꯡꯅ ꯇꯨꯔꯦꯜ ꯍꯤꯗꯦꯟ ꯃꯇꯥ ꯐꯕꯗ ꯆꯦꯟꯊꯈꯤꯕꯗꯨꯗ ꯄꯥꯝꯕ ꯀꯩ ꯃꯥꯒꯤ ꯃꯆꯤꯟꯖꯥꯛ ꯃꯊꯥ ꯑꯣꯏꯅꯕ ꯍꯤ ꯍꯣꯟꯗꯨꯅ ꯂꯥꯛꯄ ꯇꯝꯕ ꯅꯤꯄꯥꯁꯤ ꯁꯔꯥꯛ ꯇꯝꯒꯦ ꯍꯥꯏꯕꯒꯤ ꯀꯨꯝꯊꯈ꯭ꯔꯦ ꯈꯜꯂꯗꯨꯅ ꯑꯃꯥꯏꯕ ꯈꯣꯃꯩ ꯅꯨꯄꯥꯁꯤꯒꯤ ꯊꯋꯥꯏ ꯀꯟꯗꯕ ꯌꯥꯗꯦ ꯈꯜꯂꯤ꯫ ꯈꯣꯃꯩꯅ, "ꯃꯥꯅꯤ, ꯆꯤꯡꯈꯣꯡꯗ ꯂꯦꯞꯇꯨꯅ ꯂꯩꯔꯝꯕꯗꯨ ꯄꯥꯝꯕ ꯀꯩꯔꯦꯜꯅꯤ꯫ ꯄꯥꯝꯕ ꯀꯩ ꯅꯠꯇꯦ, ꯀꯔꯝꯅ ꯍꯥꯏꯒꯅꯤ? ꯃꯥꯅꯤ, ꯑꯩꯒꯤ ꯈꯨꯠꯇ ꯃꯩ ꯄꯥꯏꯕꯁꯦ ꯎꯕꯗꯒꯤ ꯃꯥꯅ ꯑꯩꯉꯣꯟꯗꯒꯤ ꯀꯤꯗꯨꯅ ꯍꯦꯟꯖꯤꯜꯂꯛꯇꯕꯅꯤ꯫ ꯀꯔꯤꯒꯨꯝꯕ ꯈꯨꯠꯇ ꯎꯆꯥꯟ ꯃꯩꯔꯥꯁꯤ ꯄꯥꯏꯔꯝꯗ꯭ꯔꯕꯗꯤ ꯄꯥꯝꯕ ꯀꯩꯔꯦꯜꯗꯨꯅ ꯆꯦꯟꯁꯤꯜꯂꯛꯑꯒ ꯑꯩꯉꯣꯟꯗ ꯁꯔꯥꯛ ꯇꯝꯂꯝꯕꯁꯨ ꯌꯥꯏ꯫ ꯑꯗꯨꯕꯨ ꯍꯤ ꯇꯣꯡꯗꯨꯅ ꯂꯥꯛꯄ ꯅꯨꯄꯥꯁꯦ ꯌꯥꯏꯕꯤ ꯊꯋꯥꯏ ꯀꯟꯗꯕ ꯌꯥꯗꯦ꯫ ꯑꯩꯒꯤ ꯈꯨꯠꯇ ꯃꯩ ꯌꯥꯎꯔꯤ꯫ ꯍꯦ ꯏꯃꯥ ꯋꯥꯉꯨ ꯇꯝꯐꯥ ꯂꯥꯏꯔꯦꯝꯕꯤ, ꯅꯆꯥꯗꯤ ꯏꯃꯥꯒꯤ ꯍꯔꯥꯎꯕ ꯌꯥꯎꯕ ꯂꯥꯛꯄꯅꯤ꯫ ꯑꯗꯨꯕꯨ ꯃꯤꯠꯃꯥꯡꯗ ꯂꯥꯟꯖꯗꯕ ꯑꯃꯅ ꯈꯨꯗꯣꯡꯊꯤꯕ ꯅꯪꯗꯨꯅ ꯄꯥꯝꯕ ꯀꯩꯒꯤ ꯈꯌꯥꯠꯇꯗꯤ ꯇꯥꯍꯟꯕꯤꯒꯅꯨ꯫" ꯑꯁꯨꯝꯅ ꯈꯣꯃꯩ ꯋꯥꯉꯨ ꯏꯕꯦꯝꯃ ꯇꯝꯐꯥ ꯂꯥꯏꯔꯦꯝꯕꯤ ꯏꯃꯥꯕꯨ ꯊꯃꯣꯏꯗ ꯆꯦꯠꯅ ꯊꯥꯒꯣꯟꯅ ꯈꯨꯠꯇ ꯎꯆꯥꯟ ꯃꯩꯔꯥꯗꯨ ꯄꯥꯏ ꯂꯤꯇꯥꯟꯊꯣꯡꯗꯨꯗ ꯂꯥꯟꯊꯣꯔꯛꯏ꯫ ꯇꯨꯔꯦꯜ ꯂꯩꯅ ꯍꯤꯗꯦꯟ ꯃꯇꯥ ꯐꯕꯗ ꯃꯥꯁꯨ ꯈꯣꯡꯂꯩ ꯌꯥꯡꯅ ꯀꯨꯝꯃꯤ꯫ ꯃꯥꯅ ꯍꯦꯛ ꯀꯨꯝꯕꯒ ꯃꯄꯥ ꯍꯦꯛ ꯆꯥꯅꯔꯨꯔꯦ꯫ ꯍꯤ ꯇꯣꯡꯗꯨꯅ ꯂꯥꯛꯄ ꯅꯤꯄꯥꯗꯨꯁꯨ ꯍꯤꯗꯦꯟ ꯃꯇꯥ ꯐꯕꯗ ꯍꯤꯗꯨ ꯈꯥꯝꯂꯒ ꯀꯨꯝꯃꯛꯏ꯫ ꯉꯁꯥꯏ ꯃꯥꯅ ꯎꯈꯤꯕ ꯄꯥꯝꯕ ꯀꯩꯔꯦꯜꯗꯨꯁꯨ ꯄꯥꯝꯕ ꯀꯩꯔꯦꯜ ꯑꯣꯏꯔꯝꯗ꯭ꯔꯦ, ꯇꯥꯎꯕ ꯍꯨꯏ ꯑꯣꯏꯔꯝꯂꯦ꯫ ꯂꯥꯞꯇꯛꯅ ꯍꯦꯛ ꯌꯦꯡꯕ ꯃꯇꯝꯗꯨꯗꯗꯤ ꯄꯥꯝꯕ ꯀꯩ ꯑꯣꯏꯅ ꯎꯔꯝꯕꯗꯨꯅ ꯅꯛꯁꯤꯜꯂꯒ ꯇꯥꯎꯕ ꯍꯨꯏ ꯑꯣꯏꯔꯝꯕꯗꯨꯗ ꯃꯁꯥꯗꯨ ꯉꯛꯄꯅ ꯈꯝ ꯊꯦꯡꯉꯤ꯫ ꯇꯁꯦꯡꯅ ꯃꯍꯥꯛ ꯌꯥꯝꯅ ꯀꯟꯅ ꯑꯍꯜꯁꯨ ꯑꯣꯏꯗ꯭ꯔꯤ, ꯑꯗꯨꯝ ꯅꯍꯥꯅꯤ꯫ ꯑꯗꯨꯒ ꯃꯥꯅ ꯎꯕꯗ ꯊꯣꯏꯅ ꯉꯝꯁꯥꯟꯗꯕꯁꯤꯅ ꯍꯦꯟꯅ ꯆꯤꯡꯅꯕ ꯑꯣꯏꯍꯜꯂꯤ꯫ ꯍꯤꯗꯨꯗꯒꯤ ꯅꯨꯄꯥꯗꯨꯅ ꯍꯦꯛ ꯃꯈꯣꯡ ꯂꯩꯕꯥꯛꯇ ꯇꯥꯕꯒ ꯇꯥꯎꯕ ꯍꯨꯏꯗꯨꯗ ꯀꯦꯖꯩ ꯑꯣꯏꯅꯖꯩ꯫ ꯃꯗꯨ ꯎꯕꯗ ꯑꯗꯨꯝ ꯈꯪꯂꯦ, ꯅꯨꯄꯥꯁꯤ ꯇꯥꯎꯕ ꯍꯨꯏꯁꯤꯒꯤ ꯍꯨꯏꯕꯨꯅꯤ꯫ ꯄꯥꯝꯕ ꯀꯩꯔꯦꯜ ꯑꯣꯏꯔꯝꯗꯕꯁꯤꯒꯤ ꯈꯜꯂꯨꯕꯗ ꯅꯨꯡꯁꯥ ꯊꯤꯕ ꯐꯔꯦ꯫ ꯃꯍꯧꯁꯥꯗꯒꯤ ꯃꯤ ꯀꯣꯏꯒꯟꯗꯕ, ꯄꯨꯛꯅꯤꯡꯗ ꯂꯧꯊꯨꯞ ꯂꯧꯀꯣꯏ ꯂꯩꯇꯕ ꯅꯨꯄꯥꯗꯨꯗ ꯈꯣꯃꯩꯅ, "ꯀꯔꯤꯒꯨꯝꯕ ꯑꯃꯠꯇ꯫" ꯅꯨꯄꯥꯗꯨꯁꯨ ꯎꯔꯝꯗꯕꯅꯤ꯫ ꯂꯩꯔꯥꯏ ꯃꯄꯥꯜꯗ ꯈꯣꯃꯩꯅ ꯂꯦꯞꯇꯨꯅ ꯂꯩꯕꯗꯨ ꯍꯤꯗꯨ ꯊꯥꯡꯅꯕ ꯍꯣꯠꯅꯔꯤꯉꯩꯗ ꯑꯃꯥꯏꯕ ꯈꯣꯃꯩꯅ ꯀꯧꯔꯛꯄꯗꯨꯗ ꯃꯥꯁꯨ ꯌꯦꯡꯊꯣꯔꯛꯏ꯫ ꯑꯗꯨꯒ, "ꯀꯔꯤ ꯑꯣꯏꯔꯕꯅꯣ? ꯍꯥꯏꯕꯤꯌꯨ, ꯌꯥꯅꯤ꯫" ꯑꯅꯤꯗꯨ ꯋꯥꯔꯤ ꯁꯥꯟꯅꯩ꯫ "ꯂꯥꯟꯅꯗꯤ ꯂꯧꯕꯤꯒꯅꯨ, ꯇꯥꯎꯕ ꯍꯨꯏꯁꯤ ꯑꯗꯣꯝꯒꯤꯔꯥ?" "ꯃꯥꯅꯤ, ꯇꯥꯎꯕ ꯍꯨꯏꯁꯦ ꯑꯩꯒꯤꯅꯤ꯫ ꯀꯩꯗꯧꯕ ꯌꯥꯎꯔꯕꯒꯦ? ꯃꯥꯅ ꯀꯥꯏꯔꯝꯕꯒ ꯌꯥꯎꯕ꯭ꯔꯥ?" "ꯍꯦꯛ ꯂꯥꯞꯇꯛꯅ ꯌꯦꯡꯕꯗ ꯄꯥꯝꯕ ꯀꯩꯔꯦꯜ ꯃꯥꯜꯂꯤ, ꯅꯛꯁꯤꯜꯂꯛꯂꯒꯅ ꯇꯥꯎꯕ ꯍꯨꯏ ꯃꯥꯜꯂꯤ꯫ ꯃꯥꯅ ꯊꯣꯏꯅ ꯀꯥꯏꯔꯝꯕꯗꯤ ꯂꯩꯇꯦ꯫ ꯑꯩꯗꯤ ꯃꯥꯁꯦ ꯑꯍꯥꯟꯕ ꯎꯕꯃꯛꯇꯗ ꯄꯥꯝꯕ ꯀꯩ ꯑꯣꯏꯔꯕꯣꯏ ꯅꯤꯡꯗꯨꯅ ꯋꯥꯈꯜꯁꯦ ꯅꯠꯇ ꯅꯠꯇꯕ ꯃꯌꯥꯝ ꯈꯟꯈ꯭ꯔꯦ꯫ ꯃꯁꯤꯒꯤꯗꯃꯛ ꯋꯥꯔꯧꯕꯤꯒꯅꯨ꯫" "ꯅꯪꯗ ꯅꯠꯇꯤꯌꯦ, ꯃꯤꯄꯨꯝ ꯈꯨꯗꯤꯡꯃꯛꯅ ꯂꯣꯏꯅ ꯍꯥꯏ, ꯑꯩꯒꯤ ꯇꯥꯎꯕ ꯍꯨꯏꯁꯦ ꯄꯥꯝꯕ ꯀꯩꯕꯤ ꯀꯩꯔꯦꯟ ꯃꯥꯜꯂꯤ꯫" "ꯑꯗꯣꯝꯁꯦ ꯑꯩꯉꯣꯟꯗꯒꯤ ꯌꯦꯡꯕꯗ ꯑꯍꯜꯗꯤ ꯃꯥꯜꯂꯤ꯫ ꯏꯌꯥꯝꯕ ꯍꯦꯛꯇ ꯀꯧꯖꯔꯒꯦ꯫ ꯁꯨꯝ ꯈꯪꯖꯅꯤꯡꯗꯨꯅ ꯍꯪꯕꯅꯤ꯫ ꯑꯊꯦꯡꯕ ꯑꯍꯤꯡꯁꯤꯗ ꯇꯨꯔꯦꯜ ꯆꯥꯡꯖꯧꯁꯤꯗ ꯍꯤ ꯍꯣꯟꯗꯨꯅ ꯏꯄꯥꯛ ꯏꯌꯥꯏ ꯂꯥꯟꯗꯨꯅ ꯆꯠꯂꯤꯕꯁꯤꯕꯨ ꯀꯔꯤ ꯃꯔꯝꯒꯤꯅꯣ? ꯑꯀꯤꯕ ꯐꯥꯎꯕꯤꯗꯕ꯭ꯔꯥ? ꯁꯨꯝ ꯈꯪꯖꯅꯤꯡꯗꯨꯅ ꯍꯪꯖꯕꯅꯤ, ꯂꯥꯟꯅꯗꯤ ꯈꯟꯕꯤꯒꯅꯨ꯫ ꯑꯩꯗꯤ ꯃꯍꯧꯁꯥꯅꯁꯨ ꯋꯥ ꯌꯥꯝꯅ ꯉꯥꯡꯒꯜꯂꯤ꯫ ꯏꯌꯥꯝꯕꯅꯁꯨ ꯑꯩꯕꯨ ꯍꯩꯅꯔꯝꯗꯕꯁꯨ ꯌꯥꯏ꯫" ꯑꯃꯥꯏꯕ ꯈꯣꯃꯩꯒꯤ ꯋꯥꯗꯨ ꯇꯥꯕꯗ ꯅꯨꯄꯥꯁꯤꯅ ꯃꯔꯧ ꯂꯩꯅ ꯅꯣꯛꯏ꯫ "ꯏꯊꯥꯏ ꯇꯨꯔꯦꯜꯗ ꯍꯤꯕꯨ ꯍꯣꯜꯂꯨꯕꯅꯤ, ꯂꯝ ꯀꯣꯏꯅ ꯆꯠꯂꯨꯕꯅꯤ꯫ ꯑꯩꯗꯤ ꯆꯥꯏꯔꯦꯟ ꯇꯥꯅꯁꯨ ꯑꯗꯨꯃꯛ ꯃꯆꯠꯄ ꯌꯥꯎꯏ꯫ ꯋꯥꯉꯨ ꯏꯕꯦꯝꯃ, ꯈꯨꯟꯕꯨ ꯀꯣꯟꯕꯤ ꯏꯃꯥ ꯇꯝꯐꯥ ꯂꯥꯏꯔꯦꯝꯕꯤ ꯍꯔꯥꯎꯔꯦ ꯇꯥꯕꯗꯒꯤ ꯆꯥꯏꯔꯦꯜꯗꯒꯤ ꯇꯨꯔꯦꯜ ꯃꯔꯤꯜ ꯐꯥꯎ ꯐꯥꯎꯗꯅ ꯍꯤ ꯍꯣꯟꯗꯨꯅ ꯏꯃꯥꯒꯤ ꯍꯔꯥꯎꯕ ꯌꯥꯎꯕ ꯌꯦꯡꯉꯨꯒꯦ ꯂꯥꯛꯄꯅꯤ꯫" "ꯑꯗꯣ ꯏꯌꯥꯝꯕꯒꯤ ꯌꯨꯝꯁꯤꯕꯨ ꯏꯊꯥꯏꯗꯒꯤꯔꯥ, ꯆꯥꯏꯔꯦꯟꯗꯒꯤꯔꯥ?" "ꯑꯩꯒꯤ ꯌꯨꯝꯗꯤ ꯋꯥꯉꯨꯗꯒꯤꯅꯤ꯫" "ꯑꯣ, ꯂꯥꯟꯅꯗꯤ ꯂꯧꯕꯤꯒꯅꯨ꯫ ꯑꯩꯁꯨ ꯈꯪꯗꯗꯅ ꯁꯨꯝ ꯑꯣꯏꯔꯝꯒꯗ꯭ꯔꯥ ꯍꯥꯏꯕꯒꯤ ꯍꯥꯏꯕꯅꯤ꯫ ꯑꯩꯁꯨ ꯁꯨꯒꯨꯅꯨꯗꯒꯤꯅꯤ꯫ ꯃꯐꯝꯁꯤꯗ ꯏꯃꯥꯒꯤ ꯍꯔꯥꯎꯕꯨꯡꯗ ꯑꯃꯥꯏꯕꯒꯤ ꯊꯧ ꯄꯨꯔꯤ꯫ ꯏꯃꯥꯒꯤ ꯍꯔꯥꯎꯕꯁꯦ ꯂꯣꯏꯔꯒꯗꯤ ꯑꯩꯁꯨ ꯑꯩꯒꯤ ꯄꯣꯛꯅꯐꯝ ꯂꯝꯗꯝꯗ ꯍꯜꯂꯅꯤ꯫" ꯅꯨꯄꯥꯗꯨꯅ, "ꯇꯥꯕꯗ ꯌꯥꯝꯅ ꯅꯨꯡꯉꯥꯏ, ꯃꯇꯤꯛ ꯃꯉꯥꯜ ꯆꯥꯎꯕꯤ, ꯃꯁꯦꯛ ꯃꯉꯥꯜ ꯅꯥꯏꯕꯤ ꯏꯃꯥꯒꯤ ꯍꯔꯥꯎꯕ ꯌꯥꯎꯕ ꯂꯥꯛꯄꯅꯤ ꯇꯥꯕꯗ꯫ ꯑꯗꯣ ꯇꯨꯔꯦꯜ ꯂꯩꯔꯥꯏ ꯃꯄꯥꯜꯁꯤꯗ ꯂꯦꯞꯇꯨꯅ ꯂꯩꯗꯣꯏ ꯁꯔꯨꯛ ꯑꯩꯒꯤ ꯁꯪꯗꯥꯏꯗ ꯆꯠꯂꯨꯁꯤ꯫ ꯈꯦꯔ ꯍꯧꯗꯨꯅ ꯆꯥꯔꯨꯁꯤ꯫ ꯑꯁꯤꯒꯤ ꯂꯩꯍꯥꯎ ꯃꯈꯣꯡꯁꯤꯗ ꯑꯩꯒꯤ ꯌꯨꯝ ꯂꯩꯔꯦ꯫" ꯈꯣꯃꯩꯅ, "ꯌꯨꯝ ꯌꯥꯝꯅ ꯅꯛꯑꯦꯅ ꯑꯗꯨꯗꯤ, ꯂꯩꯍꯥꯎ ꯃꯈꯣꯡꯁꯤꯗ ꯂꯩ ꯍꯥꯏꯔꯗꯤ ꯏꯃꯥ ꯏꯕꯦꯝꯃꯒꯤ ꯂꯥꯏꯕꯨꯡꯒꯁꯨ ꯅꯛꯅꯔꯦ꯫" "ꯅꯛꯅꯔꯦ ꯏꯃꯥꯒꯤ ꯂꯥꯏꯕꯨꯡꯒ꯫ ꯑꯩꯗꯤ ꯂꯥꯏꯔꯦꯝꯕꯤ ꯏꯃꯥꯁꯦ ꯑꯩꯒꯤ ꯑꯄꯣꯛꯄꯤ ꯄꯂꯦꯝ ꯏꯃꯥꯃꯛꯅꯤ ꯈꯟꯖꯔꯤꯕꯅꯤ꯫ ꯂꯥꯛꯑꯣ, ꯇꯨꯔꯦꯜ ꯈꯣꯡꯅꯨꯡꯁꯤꯗ ꯂꯩꯗꯣꯏꯕ ꯁꯔꯨꯛ ꯀꯥꯈꯠꯂꯁꯤ, ꯂꯩꯔꯥꯏ ꯇꯝꯅ꯫" "ꯍꯣꯏ ꯏꯌꯥꯝꯕ, ꯀꯥꯈꯠꯂꯁꯤ꯫" ꯑꯁꯨꯝꯅ ꯉꯁꯤꯗ ꯊꯦꯡꯅꯕ ꯑꯍꯤꯡ ꯆꯕꯨꯛꯇ ꯈꯪꯅꯕ ꯅꯨꯄꯥꯁꯤꯒ ꯇꯨꯔꯦꯜ ꯂꯩꯔꯥꯏꯗꯨ ꯇꯝꯅ ꯆꯤꯡꯅꯕ ꯑꯃꯠꯇ ꯌꯥꯎꯗꯅ ꯀꯥꯈꯠꯂꯛꯏ꯫ ꯍꯤꯗꯨꯗꯤ ꯑꯗꯨꯃꯛ ꯂꯩꯔꯥꯏ ꯃꯄꯥꯜꯗ ꯊꯅꯝꯃꯤ꯫ ꯇꯥꯎꯕ ꯍꯨꯏꯗꯨꯁꯨ ꯍꯔꯥꯎ ꯃꯊꯣꯏꯀꯥ ꯅꯨꯄꯥꯗꯨꯒꯤ ꯃꯇꯨꯡꯗ ꯃꯃꯩꯗꯨ ꯊꯦꯛ ꯊꯦꯛꯇꯅ ꯍꯔꯥꯎ ꯍꯔꯥꯎ ꯏꯟꯅꯗꯨꯅ ꯆꯠꯂꯤ꯫ ꯈꯣꯃꯩꯗꯤ ꯃꯁꯥꯗ ꯊꯣꯏꯅ ꯆꯤꯡꯅꯕ ꯐꯥꯎꯗꯦ꯫ ꯉꯁꯤꯗ ꯊꯦꯡꯅꯕ ꯅꯨꯄꯥꯁꯤꯁꯨ ꯊꯣꯏꯅ ꯂꯧꯊꯨꯞ ꯂꯧꯀꯣꯏ ꯂꯩꯇꯕꯁꯤꯗ ꯍꯦꯟꯅ ꯂꯣꯏꯅꯅꯤꯡꯕ, ꯅꯨꯡꯉꯥꯏꯕ, ꯑꯄꯦꯟꯕ ꯍꯥꯏꯕꯗꯨ ꯑꯣꯏ꯫ ꯉꯁꯥꯏ ꯂꯣꯏꯕꯤ ꯆꯤꯡ ꯀꯥꯕꯗ ꯇꯣꯂꯣꯝꯕꯕꯨ ꯐꯪꯅꯕ ꯊꯤꯕꯗ ꯑꯔꯥꯝ ꯈꯧꯔꯥꯡꯕ ꯐꯥꯎꯔꯕꯅꯤ꯫ ꯑꯔꯥꯝ ꯈꯧꯔꯥꯡꯕ ꯐꯥꯎꯔꯤꯉꯩ ꯅꯨꯄꯥꯁꯤꯒꯤ ꯃꯌꯨꯝꯗ ꯈꯦꯔ ꯆꯥꯁꯤ ꯍꯥꯏꯔꯛꯄꯁꯤ ꯇꯥꯟ ꯆꯥꯕ ꯑꯃ ꯍꯥꯏꯕꯗꯨ ꯑꯣꯏꯔꯦ꯫ ꯑꯅꯤꯗꯨ ꯂꯩꯔꯥꯏꯗꯨꯗ ꯀꯥꯔꯛꯄꯗ ꯅꯨꯄꯥꯗꯨꯒꯤ ꯌꯨꯝ ꯌꯧꯔꯦ꯫ ꯌꯨꯝꯗꯨꯒꯤ ꯊꯣꯡꯗꯨ ꯍꯥꯡꯗꯣꯛꯏ꯫ ꯀꯅꯥꯃꯠꯇ ꯂꯩꯇꯦ, ꯑꯗꯨꯕꯨ ꯌꯨꯝꯗꯨꯒꯤ ꯃꯅꯨꯡꯗꯨ ꯇꯔꯨ ꯇꯅꯥꯟꯅ ꯂꯩꯕꯗꯤ ꯎꯏ꯫ ꯌꯨꯝꯗꯨꯒꯤ ꯃꯅꯨꯡꯗ ꯆꯪꯕꯗ ꯃꯩꯅ ꯄꯨꯝꯉꯥꯟ ꯉꯥꯜꯂꯤ꯫ ꯎꯆꯥꯟ ꯃꯩꯔꯥꯅ ꯍꯥꯟꯅꯗꯒꯤ ꯊꯥꯟꯗꯨꯅ ꯂꯩꯕ ꯎꯏ꯫ ꯐꯨꯡꯒꯥ ꯅꯨꯡꯗꯨꯝ ꯑꯍꯨꯝ ꯑꯃꯁꯨ ꯐꯨꯡꯒꯥ ꯂꯥꯏꯔꯨ ꯁꯅꯥ ꯃꯐꯝ ꯆꯥꯅ ꯈꯤꯟꯗꯨꯅ ꯂꯩ꯫ ꯐꯨꯡꯒꯥ ꯅꯥꯛꯇ ꯄ꯭ꯔꯞ ꯄ꯭ꯔꯞ ꯆꯪꯁꯤꯜꯂꯒ ꯃꯩꯕꯥ ꯆꯤꯡꯂꯒ ꯃꯩ ꯍꯧꯒꯠꯂꯤ꯫ ꯆꯥꯏꯁꯦꯟ ꯑꯃꯗ ꯆꯦꯡ ꯁꯪꯒꯣꯝ ꯍꯥꯞꯂꯒ ꯅꯨꯄꯥꯗꯨꯅ ꯈꯦꯔ ꯍꯧꯏ꯫ ꯈꯦꯔꯗꯨꯅ ꯃꯨꯟꯕ ꯉꯥꯏꯅ ꯑꯅꯤꯗꯨ ꯐꯨꯡꯒꯥ ꯅꯥꯛꯇ ꯐꯝꯗꯨꯅ ꯋꯥꯔꯤ ꯁꯥꯟꯅꯩ꯫ ꯇꯥꯎꯕ ꯍꯨꯏꯗꯨꯗꯤ ꯃꯥꯡꯒꯣꯟ ꯀꯥꯆꯤꯟ ꯑꯃꯗ ꯀꯨꯟꯗꯨꯅ ꯂꯩ꯫ ꯅꯨꯄꯥꯗꯨꯒ ꯈꯣꯃꯩ ꯑꯋꯥꯏ ꯑꯈꯨꯝ ꯇꯧꯅꯩ꯫ "ꯏꯌꯥꯝꯕ, ꯌꯨꯝꯁꯤꯗ ꯏꯊꯟꯇꯔ ꯂꯩꯔꯤꯁꯦ?" "ꯑꯩꯗꯤ ꯏꯊꯟꯇ ꯂꯩꯌꯦ, ꯑꯗꯨꯕꯨ ꯇꯥꯎꯕ ꯍꯨꯏꯁꯤꯁꯨ ꯇꯥꯎꯕ ꯅꯠꯇ꯭ꯔꯦ, ꯅꯃꯨ ꯇꯥꯏꯕꯪ ꯃꯤꯒ ꯄꯥꯡꯀꯛ ꯑꯣꯏꯔꯦ꯫ ꯇꯥꯏꯕꯪ ꯃꯤꯔꯣꯜ ꯈꯪꯕ ꯇꯥꯎꯕ ꯍꯨꯏꯅꯤ꯫ ꯑꯩꯒꯤꯗꯃꯛ ꯏꯃꯥ ꯇꯝꯐꯥꯁꯨ ꯂꯩꯔꯤ꯫" ꯏꯌꯥꯝꯕꯒꯤ ꯋꯥꯁꯤ ꯇꯥꯕꯗ ꯇꯁꯦꯡꯅ ꯅꯨꯡꯉꯥꯏꯕ ꯑꯃꯁꯨ ꯐꯥꯎꯏ꯫ ꯀꯅꯥ ꯂꯩꯇꯦ ꯍꯥꯏꯗꯨꯅ ꯇꯥꯏꯕꯪ ꯑꯣꯏꯕ ꯑꯩꯈꯣꯏꯅ ꯁꯣꯟꯊꯖꯔꯨꯒꯅꯤ? ꯀꯅꯥ ꯂꯩꯇꯕ ꯑꯩꯈꯣꯏꯒꯤꯁꯨ ꯆꯤꯡꯉꯨ ꯂꯥꯏ ꯂꯩ, ꯅꯠꯇ꯭ꯔꯥ? ꯆꯨꯝꯃꯤ ꯅꯪꯅ ꯍꯥꯏꯕꯗꯨ꯫ ꯇꯥꯏꯕꯪ ꯃꯤꯑꯣꯏꯕ ꯑꯩꯈꯣꯏꯗꯤ ꯑꯩꯅ ꯃꯍꯦꯜꯂꯦ ꯍꯥꯏꯗꯨꯅ ꯆꯠꯄꯁꯨ ꯆꯠꯍꯩꯗꯦ, ꯑꯩꯅ ꯃꯇꯣꯟꯂꯦ ꯍꯥꯏꯗꯨꯅ ꯍꯤꯡꯕꯁꯨ ꯍꯤꯡꯍꯩꯗꯦ꯫ ꯑꯗꯣ ꯏꯌꯥꯝꯕꯒꯤ ꯐꯨꯡꯒꯥ ꯅꯨꯡꯕꯤ ꯑꯍꯨꯝꯁꯤꯗꯤ ꯐꯖꯈ꯭ꯔꯦꯗ꯫ ꯏꯃꯣꯏꯅꯨ ꯀꯧꯕꯤ ꯂꯥꯏꯔꯦꯝꯕꯤ ꯏꯃꯥꯅ ꯂꯦꯡꯗꯅ ꯂꯩꯔꯝꯗꯣꯏꯕꯨ ꯃꯥꯟꯈ꯭ꯔꯦꯗ꯫ ꯃꯥꯟꯕ ꯅꯠꯇꯦ, ꯐꯨꯡꯒꯥ ꯅꯥꯛꯇ ꯂꯦꯡꯗꯅ ꯂꯩꯌꯦ꯫ ꯃꯐꯝꯁꯤꯗ ꯍꯤꯀꯨꯕꯤ ꯌꯥꯏꯀꯨꯕꯤ, ꯍꯤꯄꯣꯛꯄꯤ ꯌꯥꯏꯄꯣꯛꯄꯤ, ꯂꯩꯁꯅꯥ ꯀꯧꯅ ꯃꯤꯡꯊꯣꯟꯕꯤ, ꯃꯍꯥꯛꯅ ꯂꯦꯡꯗꯅ ꯂꯩꯗꯣ꯫ ꯑꯁꯨꯝꯅ ꯑꯅꯤꯗꯨ ꯋꯥꯔꯤ ꯁꯥꯟꯅ ꯁꯥꯟꯅꯅ ꯍꯧꯖꯤꯛꯇꯤ ꯐꯨꯡꯒꯥ ꯃꯊꯛꯇ ꯍꯧꯔꯤꯕ ꯁꯪꯒꯣꯝ ꯈꯦꯔꯗꯨ ꯊꯥꯡꯊꯔꯛꯏ꯫ ꯅꯨꯡꯕꯤ ꯇꯦꯡꯀꯣꯠ ꯑꯃꯗ ꯈꯦꯔꯗꯨ ꯍꯥꯞꯇꯨꯅ ꯅꯨꯄꯥꯗꯨꯅ ꯑꯃꯥꯏꯕ ꯈꯣꯃꯩꯗ ꯄꯤ꯫ ꯃꯥꯒꯤꯅ ꯇꯣꯉꯥꯟꯕ ꯇꯦꯡꯀꯣꯠ ꯑꯃꯗ ꯍꯥꯞꯄꯤ꯫ ꯌꯥꯇꯣꯟ ꯍꯦꯛ ꯇꯪꯕꯗ ꯆꯥꯔꯤꯕ ꯈꯦꯔꯗꯨꯒꯤ ꯃꯍꯥꯎꯗꯨꯅ ꯃꯥꯒꯤ ꯇꯥꯏꯕꯪꯄꯥꯟ ꯅꯨꯡꯉꯣꯟꯍꯜꯂꯤ꯫ ꯃꯄꯨꯛꯅꯤꯡꯗ ꯈꯜꯂꯤ, "ꯑꯁꯨꯛ ꯍꯥꯎꯕ ꯈꯦꯔꯗꯤ ꯄꯨꯟꯁꯤꯗ ꯑꯃꯨꯛꯇꯕꯨ ꯆꯥꯈꯤꯗꯔꯤ꯫" ꯑꯁꯨꯝꯅ ꯈꯦꯔꯗꯨ ꯍꯥꯎꯅ ꯆꯥꯃꯤꯟꯅꯕ ꯂꯣꯏꯔꯕꯗ ꯑꯃꯥꯏꯕ ꯈꯣꯃꯩꯅ, "ꯉꯁꯤ ꯏꯌꯥꯝꯕꯅ ꯄꯤꯖꯔꯤꯕ ꯑꯁꯨꯛ ꯃꯍꯥꯎ ꯂꯩꯅ ꯍꯥꯎꯕ ꯈꯦꯔꯁꯤ ꯑꯩꯒꯤ ꯄꯨꯟꯁꯤꯅ ꯂꯩꯔꯤ ꯃꯈꯩꯗꯤ ꯀꯥꯎꯕ ꯉꯝꯂꯔꯣꯏ꯫" ꯅꯨꯄꯥꯗꯨꯅ, "ꯉꯁꯤ ꯑꯩꯅ ꯄꯤꯖꯔꯤꯕ ꯈꯦꯔꯁꯤꯅ ꯅꯪꯒꯤ ꯅꯁꯥꯗ ꯑꯅꯥ ꯑꯌꯦꯛ ꯂꯩꯔꯝꯕ ꯇꯥꯔꯕꯁꯨ ꯃꯗꯨꯕꯨ ꯀꯣꯛꯄ ꯉꯝꯖꯧꯀꯣ꯫ ꯁꯃꯨ ꯅꯃꯥꯏꯁꯨ ꯄꯥꯛꯆꯧ, ꯇꯧꯔꯨ ꯇꯧꯔꯨ ꯊꯕꯛ ꯈꯨꯗꯤꯡꯗ꯫" "ꯍꯣꯏ ꯏꯌꯥꯝꯕ, ꯏꯌꯥꯝꯕꯒꯤ ꯊꯧꯖꯥꯜꯗꯒꯤ ꯅꯅꯥꯎ ꯂꯥꯏꯕꯛ ꯐꯕ ꯍꯥꯏꯕꯗꯨ ꯑꯣꯏꯖꯔꯒꯦ꯫" "ꯐꯔꯦ, ꯋꯥꯡꯂꯦꯟ, ꯃꯇꯝꯁꯦ ꯊꯦꯡꯂꯦ, ꯅꯪꯕꯨ ꯂꯥꯏꯕꯨꯡ ꯌꯧꯅꯕ ꯊꯤꯟꯕꯤꯒꯦ꯫" ꯑꯃꯥꯏꯕ ꯈꯣꯃꯩ ꯆꯍꯤ ꯌꯥꯝꯖꯔꯕꯁꯨ ꯃꯇꯝꯁꯤꯗ ꯃꯁꯥꯗ ꯑꯉꯥꯡꯒꯤ ꯋꯥꯈꯜꯗꯧꯅ ꯐꯥꯎꯏ꯫ ꯃꯊꯛ ꯊꯣꯡꯕ ꯑꯍꯜ ꯑꯃꯅ ꯑꯁꯨꯛ ꯐꯖꯅ ꯊꯤꯟꯕꯤꯒꯦ ꯍꯥꯏꯔꯤꯁꯤꯕꯨ ꯀꯣꯛ ꯊꯤꯜꯍꯜꯂꯒ ꯂꯣꯏꯔꯦ ꯈꯟ, ꯍꯣꯏ ꯍꯥꯏꯗꯨꯅ ꯌꯥꯔꯦ꯫ ꯍꯧꯖꯤꯛꯇꯤ ꯅꯨꯄꯥꯗꯨꯒꯤ ꯌꯨꯝ ꯃꯅꯨꯡꯗꯒꯤ ꯑꯅꯤꯗꯨ ꯇꯨꯡꯗ ꯃꯥꯡꯗ ꯊꯣꯛꯃꯤꯟꯅꯔꯛꯏ꯫ ꯃꯥꯡꯒꯣꯟ ꯀꯥꯆꯤꯟꯗ ꯀꯨꯟꯗꯨꯅ ꯂꯩꯕ ꯇꯥꯎꯕ ꯍꯨꯏꯗꯨꯁꯨ ꯇꯨꯡꯗ ꯃꯥꯡꯗ ꯏꯟꯅꯩ꯫ ꯄꯪꯂꯥꯞꯇꯤ ꯂꯥꯞꯅꯗꯦ, ꯇꯨꯔꯦꯜ ꯈꯣꯡꯕꯥꯟꯗꯨꯗ ꯂꯥꯏꯕꯨꯡ ꯌꯧꯅꯕ ꯊꯤꯟꯕꯤꯔꯛꯏ꯫ ꯂꯥꯏꯕꯨꯡ ꯇꯥꯟꯅ ꯊꯤꯟꯕꯤꯔꯒ ꯉꯥꯏꯍꯥꯛ ꯋꯥꯡꯂꯦꯟ ꯃꯤꯀꯨꯞ ꯑꯃ ꯄꯨꯛꯃꯦꯟ ꯄꯥꯎꯃꯦꯟꯅꯩ꯫ ꯄꯨꯛꯃꯦꯟ ꯄꯥꯎꯃꯦꯟꯅꯕ ꯂꯣꯏꯔꯗꯨꯅ ꯅꯨꯄꯥꯗꯨ ꯃꯥꯒꯤ ꯇꯥꯎꯕ ꯍꯨꯏꯗꯨꯒ ꯂꯣꯏꯅꯅ ꯃꯥꯒꯤ ꯃꯐꯝ ꯇꯥꯟꯅ ꯍꯟꯈ꯭ꯔꯦ꯫ ꯑꯗꯨꯕꯨ ꯑꯉꯛꯄꯅꯤ, ꯂꯩꯍꯥꯎ ꯃꯈꯣꯡꯗꯨ ꯌꯧꯔꯛꯄꯗ ꯅꯨꯄꯥ ꯑꯃꯗꯤ ꯇꯥꯎꯕ ꯍꯨꯏꯗꯨꯁꯨ ꯃꯥꯡꯈꯤ꯫ ꯑꯃꯥꯏꯕ ꯈꯣꯃꯩꯗꯤ ꯃꯥꯏꯕꯁꯤꯡꯒꯤ ꯂꯩꯕ ꯇꯣꯞꯅ ꯁꯥꯕ ꯁꯪꯂꯦꯟꯗꯨ ꯌꯧꯕꯗ ꯈꯣꯝꯂꯦꯟ ꯇꯨꯝꯈꯨꯟ ꯇꯥꯜꯂꯤ꯫ ꯍꯧꯖꯤꯛꯇꯤ ꯅꯣꯡꯌꯥꯏ ꯆꯕꯨꯛ ꯈꯔ ꯍꯦꯟꯗꯣꯔꯛꯄ ꯃꯇꯝꯅꯤ꯫ ꯋꯥꯉꯨ ꯏꯕꯦꯝꯃ, ꯈꯣꯡꯖꯣꯝ ꯇꯨꯔꯩ ꯉꯥꯟꯕꯤ ꯏꯃꯥ ꯏꯕꯦꯝꯃꯒꯤ ꯂꯥꯏꯕꯨꯡꯗꯨ ꯂꯥꯏ ꯈꯨꯟꯗꯤꯟꯅꯕ ꯍꯧꯔꯛꯏ꯫ ꯂꯝꯂꯦꯟ ꯏꯊꯥꯏ ꯆꯤꯡꯖꯤꯟꯗ ꯅꯍꯥꯜ ꯅꯣꯡ ꯐꯧ ꯑꯣꯏꯕꯤ ꯂꯥꯏꯔꯦꯝꯕꯤꯅ ꯁꯅꯔꯤꯛ ꯃꯄꯥꯜ ꯊꯥꯏ꯫ ꯑꯗꯨ ꯅꯣꯡꯒꯤꯕꯨ ꯁꯔꯤꯛ ꯀꯣꯟꯖꯤꯟ ꯀꯣꯂꯣꯏꯅꯩ꯫ ꯁꯔꯤꯛ ꯀꯣꯟꯖꯤꯟꯗ ꯂꯥꯡꯑꯣꯟꯕꯤ ꯐꯧ ꯑꯣꯏꯕꯤ ꯂꯥꯏꯔꯦꯝꯕꯤꯁꯨ ꯑꯍꯤꯡꯗꯨꯗ ꯂꯥꯡꯑꯣꯟ ꯀꯨꯝꯍꯩ ꯁꯥꯟꯅꯔꯛꯂꯦ, ꯏꯃꯥ ꯇꯝꯐꯥꯒꯤ ꯂꯥꯏꯕꯨꯡ ꯌꯧꯅꯕ꯫ ꯐꯧ ꯑꯣꯏꯕꯤꯅ ꯍꯧꯀꯞ ꯆꯤꯡꯁꯥꯡ ꯆꯤꯡꯕꯨꯔꯣꯏ ꯇꯝꯕꯨꯔꯣꯏ ꯀꯧꯕ ꯆꯤꯡꯁꯥꯡ ꯅꯥꯄꯣꯝꯗ ꯃꯍꯩ ꯃꯔꯣꯡ ꯄꯥꯟꯕꯕꯨ ꯑꯣꯟꯗꯨꯅ ꯈꯨꯟꯊꯣꯛꯄ ꯂꯣꯏꯔꯛꯄꯗ ꯂꯣꯛꯇꯥꯛ ꯏꯁꯥ ꯃꯄꯥꯜꯗ ꯏꯇꯥꯛ ꯄꯥꯊꯤ ꯀꯣꯝꯊꯤꯗ ꯃꯌꯨꯝ ꯇꯦꯒꯦ ꯊꯪꯕ ꯃꯥꯏꯀꯩꯗ ꯃꯣꯏꯔꯥꯡ ꯈꯨꯟꯗꯝ ꯂꯣꯏꯃꯣꯝ ꯃꯍꯩ ꯄꯣꯛꯄ ꯈꯨꯟꯊꯣꯛꯄꯤ ꯑꯩꯅꯤꯗꯣ꯫ ꯁꯟꯊꯣꯡ ꯍꯧꯔꯩꯈꯥ ꯄꯥꯡꯕ, ꯁꯟꯊꯣꯡ ꯂꯥꯏꯖꯤ ꯄꯥꯡꯕ ꯃꯥꯏꯀꯩꯗ ꯂꯣꯏꯃꯣꯝ ꯃꯄꯥꯜ ꯊꯥꯅ ꯃꯍꯩ ꯃꯔꯣꯡ ꯄꯥꯟꯕꯕꯨ ꯄꯣꯛꯅ ꯂꯥꯡꯑꯣꯟꯕꯤ꯫ ꯇꯣꯔꯩ ꯇꯨꯊꯣꯛ ꯋꯥꯡꯃ ꯂꯥꯜꯂꯒꯅ ꯆꯤꯡꯃꯥꯏ ꯂꯣꯈꯥ, ꯁꯨꯒꯅꯨ, ꯆꯥꯏꯔꯦꯜ ꯅꯨꯡꯉꯨ, ꯇꯥꯡꯖꯦꯡ, ꯎꯔꯣꯛ ꯁꯨꯛꯄ, ꯂꯣꯛ ꯅꯤꯡꯊꯧ, ꯃꯁꯥꯏꯀꯣꯜ, ꯁꯨꯒꯅꯨ, ꯏꯋꯥꯏ ꯇꯆꯥꯛꯄꯤ, ꯎꯆꯥꯟꯊꯦꯜ, ꯄꯥꯃꯦꯜ ꯎꯍꯩꯇ ꯆꯥꯔꯒ ꯄꯣꯛꯅ ꯁꯤꯡꯃꯨꯠ ꯇꯧꯕꯤ, ꯇꯧꯔꯦꯟ ꯄꯣꯛꯅ ꯂꯥꯡꯑꯣꯟꯕꯤ, ꯑꯩꯕꯨ ꯑꯍꯤꯡ ꯏꯆꯤꯛ ꯈꯨꯟꯕ ꯃꯇꯝꯗ ꯈꯣꯏꯅꯧ ꯏꯇꯥ ꯇꯝꯐꯥ ꯏꯕꯦꯝꯃꯅ ꯋꯥꯉꯨꯗ ꯂꯥꯛꯇ ꯌꯥꯗꯦ ꯀꯧꯔꯛꯂꯦ꯫ ꯐꯔꯦ, ꯑꯗꯨꯗꯤ ꯑꯩ ꯈꯣꯡꯗꯣꯏꯔꯒꯦ꯫ ꯑꯁꯤ ꯍꯥꯏꯔꯒ ꯐꯧ ꯑꯣꯏꯕꯤ ꯂꯥꯏꯔꯦꯝꯕꯤ ꯑꯍꯥꯡꯕ ꯃꯥꯂꯪꯗ ꯅꯨꯡꯁꯤꯠꯀꯤ ꯃꯥꯡ ꯊꯥꯗꯨꯅ ꯃꯈꯣꯡꯗꯤ ꯂꯩꯕꯥꯛ ꯇꯥꯗ ꯏꯊꯥꯏ ꯆꯤꯡꯖꯤꯟꯗꯒꯤ ꯋꯥꯉꯨ ꯇꯝꯐꯥ ꯂꯥꯏꯔꯦꯝꯕꯤ ꯃꯁꯥꯏꯀꯣꯟꯗ ꯌꯧꯔꯛꯂꯦ꯫ ꯐꯧ ꯑꯣꯏꯕꯤ ꯂꯥꯏꯔꯦꯝꯕꯤꯅ ꯂꯥꯛꯄꯗꯨ ꯎꯕꯗ ꯃꯤꯔꯩꯃ ꯀꯅꯥ, ꯄꯣꯡꯂꯩꯃ ꯀꯅꯥ ꯌꯧꯉꯝꯗꯕꯤ ꯁꯪ ꯍꯪꯉꯣꯏ ꯅꯨꯔꯥ ꯄꯣꯟꯆꯦꯡꯕꯤꯒꯤ ꯏꯉꯥ ꯏꯉꯦꯟ ꯀꯨꯝꯗꯝ ꯁꯪꯂꯦꯟꯗꯒꯤ ꯋꯥꯉꯨ ꯏꯕꯦꯝꯃ ꯇꯝꯐꯥ ꯂꯥꯏꯔꯦꯝꯕꯤ ꯊꯣꯔꯛꯂꯦ꯫ ꯂꯥꯏ ꯅꯨꯔꯥ ꯇꯔꯦꯠ ꯑꯃꯁꯨ ꯍꯥꯟꯅꯗꯒꯤ ꯂꯩꯔꯕꯅꯤ꯫ ꯐꯧ ꯑꯣꯏꯕꯤ ꯂꯥꯏꯔꯦꯝꯕꯤ ꯊꯥꯔꯒ ꯃꯈꯣꯏ ꯄꯨꯟꯅ ꯃꯥꯄꯟꯅꯤ꯫ ꯐꯧ ꯑꯣꯏꯕꯤ ꯂꯥꯏꯔꯦꯝꯕꯤ ꯂꯥꯛꯄ ꯎꯕꯗ ꯇꯝꯐꯥ ꯂꯥꯏꯔꯦꯝꯕꯤꯅ, "ꯁꯔꯤꯛ ꯀꯣꯟꯖꯤꯟꯗ ꯁꯔꯤ ꯅꯥꯃꯨꯡꯕꯤ, ꯄꯥꯠꯇ ꯂꯐꯨ ꯊꯥꯕꯤ, ꯂꯐꯨ ꯄꯥꯠ, ꯃꯗꯨꯕꯨ ꯀꯣꯝꯅ ꯆꯥꯅꯤꯡꯏ, ꯀꯣꯝꯅ ꯊꯥꯏ, ꯀꯣꯝꯂꯥꯈꯣꯡ, ꯂꯣꯏꯃꯣꯝ ꯐꯧꯕꯨ ꯄꯣꯛꯂꯒ ꯊꯥꯏ, ꯐꯧꯕꯥꯜ ꯌꯥꯝꯅ ꯆꯥꯎꯏ ꯍꯥꯏꯕꯒꯤ ꯐꯧꯒꯥꯛ ꯆꯥꯎ, ꯎꯆꯤꯋꯥ ꯈꯣꯏꯗꯣꯡꯄꯥꯟ, ꯅꯣꯡꯌꯥꯏ ꯍꯩꯅꯤꯡꯁꯣꯏ, ꯂꯝꯂꯦꯟ ꯄꯥꯎꯕꯤꯇꯦꯞ, ꯀꯔꯥꯡ ꯂꯥꯏꯐꯝꯗ ꯁꯥꯊꯣꯛꯄꯤ, ꯈꯣꯏꯅꯧ ꯏꯇꯥ ꯐꯧ ꯑꯣꯏꯕꯤ, ꯅꯪꯕꯨ ꯃꯐꯝꯁꯤꯗ ꯈꯣꯏꯅꯧ ꯑꯩꯅ ꯀꯧꯕꯗꯤ ꯅꯇꯥ ꯑꯩꯒꯤ ꯁꯥꯃ ꯃꯇꯦꯡ ꯄꯥꯡꯕꯤꯌꯨꯗꯣ꯫" ꯐꯧ ꯑꯣꯏꯕꯤꯅ, ꯎꯌꯥꯟ ꯊꯥꯕ ꯅꯤꯡꯊꯧꯒꯤ ꯃꯃꯣꯝꯂꯣꯏ, ꯋꯥꯉꯨ ꯇꯝꯐꯥ ꯈꯣꯏꯅꯧ ꯏꯇꯥꯎ, ꯀꯔꯤꯅꯣ ꯄꯥꯝꯂꯤꯕꯗꯣ? ꯌꯥꯋꯥ ꯐꯤꯒꯩ ꯁꯦꯡꯕꯤꯌꯨꯗꯣ ꯈꯣꯏꯅꯧ꯫" ꯋꯥꯉꯨ ꯇꯝꯐꯥꯅ, "ꯏꯗꯥꯏꯔꯦꯝ ꯈꯣꯡꯄꯨꯔꯦꯜ ꯑꯆꯧꯕ, ꯃꯥꯏꯀꯩ ꯃꯔꯤ, ꯁꯨꯡꯗꯥꯏ ꯅꯤꯄꯥꯜ, ꯌꯦꯛ ꯇꯔꯦꯠꯅ ꯈꯨꯟꯗꯥꯔꯤꯕ ꯁꯂꯥꯏꯆꯥꯁꯤꯡꯅ ꯈꯨꯟꯗꯤꯡꯂꯤꯕ ꯏꯄꯥꯔꯤ ꯏꯃꯣꯝ ꯀꯌꯥꯅ ꯇꯥꯏꯕꯪꯁꯤ ꯂꯝꯄꯥꯡꯂꯤꯕ ꯋꯥꯉꯨ ꯇꯝꯐꯥ ꯑꯩꯒꯤ ꯏꯗꯥꯏꯔꯦꯝ ꯈꯨꯡꯒꯪ ꯑꯁꯦ ꯆꯥꯊꯣꯛ ꯐꯥꯎꯊꯣꯛ ꯍꯟꯊꯔꯦ꯫ ꯃꯍꯩ ꯃꯔꯣꯡ ꯆꯨꯝꯗꯔꯦ꯫ ꯆꯥꯕ ꯊꯛꯄ ꯋꯥꯠꯂꯦ꯫ ꯏꯄꯥꯔꯤ ꯏꯃꯣꯝ ꯀꯌꯥꯗꯤ ꯈꯥꯂꯩ ꯂꯧꯕꯨꯛ ꯎꯔꯒ ꯀꯣꯛꯇ ꯈꯨꯠ ꯍꯥꯞꯂꯦ ꯈꯣꯏꯅꯧ꯫" ꯐꯧꯍꯩꯕꯤꯅ, "ꯈꯣꯏꯅꯧ ꯏꯇꯥ ꯇꯝꯐꯥ, ꯀꯔꯤꯒꯤ ꯄꯥꯏ ꯃꯅꯨꯡ ꯅꯥꯡꯂꯤꯕꯅꯣ? ꯐꯧꯍꯩꯕꯤ ꯑꯩ ꯂꯩꯔꯤꯕꯁꯤꯗꯤ꯫" ꯋꯥꯉꯨ ꯇꯝꯐꯥꯅ, "ꯍꯔꯥꯎ ꯑꯩꯒꯤ ꯁꯛꯁꯦꯝ ꯇꯝ, ꯊꯧꯗꯣꯛ ꯑꯩꯒꯤ ꯀꯨꯝꯍꯩ ꯁꯥꯟꯅꯔꯛꯄ ꯂꯣꯏꯒꯗꯕꯁꯨ ꯀꯣꯔꯧ ꯁꯤꯡꯕꯨꯝ ꯃꯁꯤꯡ ꯌꯥꯝꯂꯛꯇꯔꯦ ꯈꯣꯏꯅꯧ꯫ ꯇꯂꯥ ꯑꯩꯒꯤ ꯏꯂꯤꯡꯀꯣꯜ, ꯄꯥꯃꯦꯜ ꯑꯩꯒꯤ ꯎꯊꯥꯎꯀꯣꯟ, ꯑꯩꯒꯤ ꯏꯁꯥꯏꯀꯣꯟꯁꯦ ꯋꯥꯕꯅ ꯐꯦ ꯂꯥꯎꯔꯦ꯫ ꯀꯣꯔꯧ ꯋꯥꯡꯕꯜ ꯃꯩꯁꯥꯁꯨ ꯀꯟꯅ ꯁꯥꯕꯅ ꯅꯣꯡ ꯆꯨꯕꯒꯤ ꯆꯥꯡꯁꯨ ꯋꯥꯠꯂꯤ ꯈꯣꯏꯅꯧ꯫ ꯆꯥꯊꯣꯛ ꯐꯥꯎꯊꯣꯛ ꯑꯩꯒꯤ ꯍꯟꯊꯔꯦ꯫ ꯅꯣꯡ ꯇꯝꯕ ꯂꯥꯏꯁꯤꯡꯗꯁꯨ ꯍꯥꯏꯖꯔꯦ, ꯈꯣꯏꯅꯧ ꯅꯪꯒꯤ ꯅꯇꯦꯡ ꯌꯥꯎꯗ꯭ꯔꯗꯤ ꯑꯣꯏꯊꯣꯛꯂꯔꯣꯏ꯫ ꯈꯣꯏꯔꯥꯡꯂꯤꯕ ꯄꯨꯛꯅꯤꯡꯗꯣ ꯇꯞꯊꯧ ꯈꯣꯏꯅꯧ꯫ ꯉꯁꯤ ꯑꯩꯅ ꯏꯇꯥꯒꯤ ꯅꯀꯥꯗ ꯈꯣꯡꯗꯣꯏꯔꯛꯂꯤꯕꯁꯦ ꯈꯣꯏꯅꯧꯒꯤ ꯁꯥꯃ ꯏꯇꯦꯡ ꯄꯥꯡꯒꯦ ꯂꯥꯛꯂꯤꯕꯅꯤ꯫ ꯑꯁꯤꯗꯁꯨ ꯅꯠꯇꯦ ꯈꯣꯏꯅꯧ, ꯅꯇꯥ ꯑꯩꯒꯤ ꯈꯣꯡꯕꯨꯔꯦꯜ ꯑꯆꯧꯕ ꯊꯨꯝꯃꯤ ꯄꯦꯔꯦ ꯀꯥꯗꯔꯦ ꯈꯣꯏꯅꯧ꯫ ꯈꯣꯏꯅꯧꯅ ꯊꯨꯝꯃꯤ ꯄꯦꯔꯦ ꯀꯥꯍꯟꯕꯤꯔꯝꯃꯨ꯫ ꯈꯣꯏꯅꯧꯗꯤ ꯃꯄꯣꯛ ꯂꯥꯡꯑꯣꯟ ꯌꯥꯝꯕꯤꯅꯤ꯫ ꯊꯨꯝꯈꯣꯡ ꯂꯥꯏꯔꯦꯝꯕꯤ ꯑꯣꯏꯅ ꯂꯥꯡꯑꯣꯟꯅ ꯊꯨꯝ ꯁꯨꯡꯕꯤꯅꯤꯗꯣ ꯋꯥꯏꯈꯣꯡ ꯀꯧꯕ ꯂꯝꯗꯝꯗ꯫ ꯑꯗꯨꯉꯩ ꯏꯇꯩ ꯑꯀꯣꯡꯖꯥꯝꯕꯅ ꯋꯥꯕ ꯀꯧꯕ ꯎꯆꯨꯛ ꯑꯣꯜꯂꯗꯨꯅ ꯏꯕꯦꯝꯃꯁꯦ ꯂꯝꯗꯝ ꯀꯥꯏꯗ ꯌꯧꯈ꯭ꯔꯕꯅꯣ ꯈꯜꯂꯛꯄ ꯏꯕꯨꯡꯉꯣꯅ ꯄꯥꯃꯦꯜ ꯑꯋꯥꯡꯕꯗ ꯇꯣꯡꯗꯨꯅ ꯆꯦꯛꯂꯥ ꯃꯍꯥꯛꯅ ꯇꯥꯏꯕꯪ ꯃꯤꯔꯣꯜ ꯂꯣꯜꯂꯕꯅ ꯏꯕꯦꯝꯃꯒꯤ ꯃꯄꯥꯎ ꯍꯪꯖꯔꯛꯄꯗ ꯏꯇꯩꯒ ꯁꯛꯈꯪ ꯃꯥꯏꯈꯪꯅꯈꯤꯕꯗꯣ꯫ ꯈꯣꯏꯅꯧ ꯅꯪꯗꯤ ꯂꯥꯡꯑꯣꯟ ꯆꯥꯎꯕꯤꯅꯤ꯫ ꯇꯥꯡꯈꯨꯜ ꯁꯔꯝ ꯅꯤꯉꯣꯜ ꯅꯨꯔꯥꯕꯤꯁꯨ ꯂꯥꯡꯑꯣꯟꯕꯤꯅꯤ꯫ ꯉꯁꯤꯗꯤ ꯑꯩꯒꯤ ꯏꯇꯦꯡ ꯄꯥꯡꯂꯝꯗꯕ ꯌꯥꯔꯣꯏ꯫ ꯐꯧꯍꯩꯕꯤ ꯂꯥꯏꯔꯦꯝꯕꯤ ꯈꯣꯏꯅꯧ ꯃꯇꯥ ꯏꯕꯦꯝꯃ ꯇꯝꯐꯥꯒꯤ ꯋꯥꯗꯨ ꯇꯥꯕꯗ ꯑꯄꯦꯟꯕ ꯄꯣꯛꯏ꯫ ꯋꯥꯍꯩ ꯑꯃꯠꯇꯗꯤ ꯍꯥꯏꯗꯦ꯫ ꯅꯍꯥꯜ ꯅꯣꯡꯒꯤ ꯊꯧꯗꯣꯛꯄꯨ ꯄꯥꯏ ꯃꯅꯨꯡꯗ ꯅꯤꯡꯁꯤꯡꯂꯛꯏ꯫ ꯅꯣꯡꯄꯣꯛ ꯎꯌꯥꯜ ꯂꯝꯊꯨꯡꯐꯝ ꯍꯩꯄꯣꯛ ꯂꯥꯡꯃꯩꯊꯦꯠꯇ ꯂꯥꯡꯑꯣꯟꯕꯤ ꯃꯁꯥꯕꯤ ꯏꯕꯨꯡꯉꯣ ꯑꯈꯣꯡꯖꯥꯝꯕꯅ ꯇꯥꯡꯈꯨꯜ ꯁꯔꯝ, ꯄꯥꯈꯪꯕ ꯂꯥꯡꯉꯣꯜꯂꯤ꯫ ꯅꯣꯡꯃꯒꯤ ꯅꯨꯃꯤꯠ ꯏꯕꯦꯝꯃꯅ ꯊꯨꯝ ꯁꯨꯡꯂꯤꯉꯩ ꯏꯕꯨꯡꯉꯣꯅ ꯆꯤꯡꯖꯥꯎ ꯅꯥꯄꯣꯝꯗ ꯌꯥꯔꯧ ꯁꯥꯗꯥꯟꯂꯦ ꯁꯥ ꯐꯥꯔꯗꯨꯅ ꯄꯥꯠꯇ ꯀꯨꯝꯗꯨꯅ ꯂꯦꯝꯂꯩ ꯉꯥ ꯐꯥꯏ꯫ ꯑꯁꯤꯗꯁꯨ ꯅꯠꯇꯦ, ꯏꯊꯝ ꯁꯦꯟꯊꯧ, ꯂꯥꯏꯈꯣꯡ ꯁꯅꯥ ꯀꯩꯊꯦꯜ, ꯅꯨꯡꯕ꯭ꯔꯥꯡ ꯂꯩꯔꯣꯡꯊꯦꯜ, ꯆꯤꯡꯃꯥꯗꯕꯤ, ꯅꯨꯡꯉꯣꯏꯄꯣꯛꯄꯤ, ꯁꯅꯥꯄꯥꯠ, ꯂꯥꯡꯂꯧ ꯆꯤꯡꯖꯦꯟ ꯂꯥꯅ, ꯃꯉꯥꯜ ꯂꯣꯏꯕꯤ ꯂꯥꯅ, ꯃꯔꯤꯡ ꯁꯂꯥꯏ ꯄꯣꯛꯅ ꯂꯥꯡꯉꯣꯟꯕꯤ, ꯐꯧꯑꯣꯏꯕꯤ ꯂꯥꯏꯔꯦꯝꯕꯤ ꯃꯍꯥꯛꯅꯤꯗꯣ꯫ ꯆꯤꯡꯈꯩ ꯅꯤꯡꯊꯧꯅ ꯄꯥꯟꯕ ꯂꯝ, ꯏꯄꯥꯜ ꯐꯨꯅꯥꯟ ꯇꯦꯜꯍꯩꯕꯅ ꯄꯥꯟꯕ ꯂꯝꯗ ꯈꯨꯟꯊꯣꯛꯄꯤꯅꯤ꯫ ꯐꯧꯑꯣꯏꯕꯤ ꯂꯥꯏꯔꯦꯝꯕꯤ ꯃꯍꯥꯛꯇꯤ ꯃꯥꯅ ꯁꯥꯟꯅꯈꯤꯕ ꯂꯥꯡꯑꯣꯟ ꯀꯨꯝꯍꯩꯁꯤꯡꯗꯨ ꯅꯤꯡꯁꯤꯡꯗꯨꯅ ꯎꯪꯗꯨꯅ ꯂꯩꯔꯤꯉꯩ ꯋꯥꯉꯨ ꯏꯕꯦꯝꯃ ꯇꯝꯐꯥ ꯂꯥꯏꯔꯦꯝꯕꯤ ꯄꯥꯈꯠꯄ ꯃꯤꯄꯥꯏꯕ ꯐꯥꯎꯏ, ꯃꯥꯒꯤ ꯃꯇꯦꯡ ꯄꯥꯡꯕꯤꯔꯔꯣꯏꯗ꯭ꯔꯥ ꯍꯥꯏꯕꯒꯤ꯫ ꯈꯣꯏꯅꯧ ꯃꯇꯥ ꯃꯥꯒꯤ ꯄꯥꯈꯠꯆꯕ ꯃꯇꯧꯗꯨ ꯎꯕꯗ ꯐꯧꯑꯣꯏꯕꯤꯅ, "ꯃꯥꯂꯦꯝꯅ ꯁꯨꯝꯕꯟ ꯑꯣꯏꯔꯒ, ꯀꯣꯔꯧ ꯅꯣꯡꯃꯗꯣꯜꯅ ꯁꯨꯛ ꯑꯣꯏꯔꯒ, ꯂꯩꯁꯦꯝ ꯋꯥꯔꯤ ꯂꯤꯅ ꯂꯤꯅ ꯃꯥꯂꯦꯝ ꯂꯩꯕꯨ ꯁꯨꯃꯤꯟꯅꯁꯤ꯫ ꯊꯧꯗꯨ ꯅꯨꯡꯅ ꯁꯨꯝꯕꯟ ꯑꯣꯏ, ꯃꯤꯁꯤꯅ ꯁꯨꯀꯣꯏ ꯁꯨꯛꯀꯤ ꯁꯨꯈꯣꯜ ꯈꯨꯗꯤꯡꯗ ꯂꯣꯏꯃꯣꯝ ꯐꯧꯁꯤꯡ ꯄꯣꯛꯄꯤ ꯅꯇꯥꯅꯤ꯫ ꯋꯥꯒꯅꯨ ꯈꯣꯏꯅꯧ, ꯀꯔꯤꯒꯤ ꯅꯇꯦꯡ ꯄꯥꯡꯒꯅꯤ? ꯉꯁꯤꯒꯤ ꯑꯍꯤꯡꯁꯤꯅ ꯂꯣꯏꯗ꯭ꯔꯤꯉꯩ ꯁꯥꯃ ꯅꯇꯦꯡ ꯁꯣꯏꯗꯅ ꯄꯥꯡꯖꯒꯦ ꯈꯣꯏꯅꯧ꯫" ꯇꯝꯐꯥꯅ, "ꯈꯣꯏꯅꯧ, ꯅꯪꯗꯤ ꯇꯝꯐꯥ ꯑꯩꯒꯤ ꯋꯥꯒꯩ ꯍꯤꯕꯨ ꯍꯤꯊꯥꯡꯕꯤꯅꯤ꯫ ꯈꯨꯃꯟ ꯄꯥꯠꯂꯦꯟ ꯑꯆꯧꯕ, ꯅꯣꯡꯌꯥꯏ ꯊꯨꯝꯄꯨꯛ ꯑꯊꯦꯟꯕ, ꯀꯥꯕ ꯆꯨꯃꯥꯈꯥꯡ, ꯂꯩꯁꯥꯡ ꯁꯔꯥꯡꯊꯦꯝ, ꯋꯥꯏꯁꯦꯟ ꯃꯔꯤꯟ, ꯇꯨꯈꯨꯟ ꯃꯇꯨꯡ ꯏꯟꯅ ꯈꯨꯃꯟ ꯄꯥꯠꯂꯦꯟ ꯑꯆꯧꯕꯗ ꯂꯥꯡꯕꯟ ꯐꯧꯅ ꯅꯥꯄꯨ ꯐꯥꯕ ꯂꯣꯏꯗꯥꯝꯗ ꯂꯥꯡꯑꯣꯟꯕꯤꯅꯤ ꯈꯣꯏꯅꯧꯗꯤ꯫" ꯐꯧꯑꯣꯏꯕꯤ ꯂꯥꯏꯔꯦꯝꯕꯤ ꯈꯣꯏꯅꯧ ꯃꯇꯥ ꯇꯝꯐꯥꯒꯤ ꯃꯇꯧꯗꯨꯗ ꯅꯨꯡꯉꯥꯏꯔꯛꯇ꯭ꯔ ꯃꯥꯜꯂꯦ꯫ ꯐꯧꯑꯣꯏꯕꯤ ꯂꯥꯏꯔꯦꯝꯕꯤ ꯈꯨꯠꯇ ꯌꯣꯠꯄꯥꯏ ꯈꯣꯏꯅꯧ ꯃꯇꯥ ꯂꯥꯏ ꯅꯨꯔꯥꯕꯤꯁꯤꯡꯗꯨꯒ ꯇꯥꯡꯈꯨꯜ ꯁꯔꯥꯝ ꯅꯤꯉꯣꯜ ꯅꯨꯔꯥꯕꯤ ꯑꯣꯏꯅ ꯂꯥꯡꯑꯣꯜꯂꯒ ꯈꯥꯂꯩ ꯂꯧꯕꯨꯛꯇ ꯀꯨꯝꯂꯛꯂꯦ꯫ ꯋꯥꯉꯨ ꯏꯕꯦꯝꯃ ꯈꯣꯡꯖꯣꯝ ꯇꯨꯔꯩ ꯉꯥꯟꯕꯤ ꯏꯕꯦꯝꯃꯗꯤ ꯍꯔꯥꯎꯕꯅ ꯅꯨꯡꯄꯥꯟ ꯑꯣꯜꯂꯦ꯫ ꯏꯗꯥꯏꯔꯦꯝ ꯈꯣꯡꯕꯨꯔꯦꯜ ꯑꯆꯧꯕꯁꯤ ꯆꯥꯕ ꯊꯛꯄ ꯋꯥꯠꯂꯔꯣꯏ, ꯇꯔꯥ ꯆꯦꯡ ꯇꯥꯡꯕ ꯊꯣꯛꯂꯔꯣꯏ, ꯐꯧꯁꯨ ꯐꯧꯊꯣꯛ ꯍꯦꯟꯒꯠꯂꯅꯤ ꯈꯟꯕꯗ ꯋꯥꯉꯨ ꯏꯕꯦꯝꯃ ꯇꯝꯐꯥꯗꯤ ꯃꯐꯝ ꯆꯥꯕ ꯑꯃꯗ ꯂꯦꯞꯄꯒ ꯂꯩ꯫ ꯐꯧꯑꯣꯏꯕꯤ ꯂꯥꯏꯔꯦꯝꯕꯤꯅ ꯇꯥꯡꯈꯨꯜ ꯁꯔꯥꯝ ꯅꯤꯉꯣꯜ ꯅꯨꯔꯥꯕꯤ ꯂꯥꯡꯑꯣꯟꯗꯨꯅ ꯈꯣꯏꯅꯧ ꯃꯇꯥ ꯂꯥꯏ ꯅꯨꯔꯥꯕꯤ ꯇꯔꯦꯠꯅ ꯇꯨꯡ ꯏꯟꯅꯗꯨꯅ ꯂꯧꯀꯨꯝ ꯂꯧ ꯇꯥꯕ ꯀꯨꯝꯂꯛꯄꯗꯨ ꯌꯦꯡꯕꯗ ꯀꯌꯥꯗꯤ ꯃꯇꯤꯛ ꯐꯖꯩ꯫ ꯇꯝꯐꯥ ꯂꯥꯏꯔꯦꯝꯕꯤ ꯄꯨꯛꯅꯤꯡꯗ ꯆꯥꯎꯊꯣꯛꯆꯕ ꯐꯥꯎꯏ꯫ ꯈꯣꯏꯅꯧ ꯃꯇꯥꯅ ꯂꯧꯇꯥꯕꯤꯔꯝꯕ ꯍꯧꯖꯤꯛꯇꯤ ꯅꯣꯡꯉꯥꯜꯂꯝꯗꯥꯏ ꯑꯣꯏꯔꯛꯀꯗꯕ ꯋꯥꯡꯂꯦꯟ ꯄꯨꯡꯖꯥ ꯌꯥꯝꯂꯛꯇ꯭ꯔꯕ ꯃꯇꯝꯗ ꯊꯕꯛ ꯄꯥꯡꯂꯤꯕꯗꯨ ꯈꯖꯤꯛ ꯈꯣꯡꯂꯩ ꯊꯨꯅ ꯄꯥꯡꯅꯕ ꯍꯣꯠꯅꯔꯝꯃꯤ꯫